Hello guys, hello everyone. ꯑꯩ ꯃꯥꯏꯒ ꯄꯥꯛ ꯃꯥꯟꯅꯗꯦ꯫ ꯃꯇꯝ ꯀꯨꯏꯔꯕꯩ ꯇꯨꯡꯗ ꯑꯩꯈꯣꯏꯁꯦ, ꯑꯩ ꯚꯤꯗꯤꯑꯣ ꯊꯥꯒꯠꯇ꯭ꯔꯕꯅꯦꯕꯀꯣ꯫ ꯑꯗꯨꯝ ꯃꯥꯏ ꯑꯩ ꯀꯟꯗꯤꯁꯟꯁꯦ ꯌꯦꯡꯉꯨ ꯇꯨ꯫ ꯑꯗꯨ ꯁꯤ ꯈꯜꯂ ꯚꯤꯗꯤꯑꯣ ꯅꯝꯗ꯭ꯔꯕꯅꯦ ꯑꯩꯗꯣ꯫ ꯍꯟꯗꯛꯇꯤ ꯚꯤꯗꯤꯑꯣꯁꯦ ꯑꯞꯂꯣꯗ ꯇꯧꯅꯕ ꯇꯧꯔꯛꯑꯒꯦ꯫ ꯏꯌꯥ ꯅꯨꯄꯥꯒ ꯏꯆꯥ ꯅꯨꯄꯥꯒ ꯌꯦꯡꯉꯣꯕꯀꯣ꯫ ꯃꯣꯏ ꯁꯥꯏꯀꯜ ꯊꯧꯕ ꯂꯧꯕꯨꯛꯇ ꯄꯨꯊꯣꯔꯛꯏꯅꯦ꯫ ꯏꯌꯥ ꯅꯨꯄꯥ꯫ ꯏꯆꯥ ꯅꯨꯄꯥ꯫ ꯄꯣꯁ ꯇꯧꯔꯤꯁꯦ ꯌꯦꯡꯉꯨ ꯏꯌꯥ ꯅꯨꯄꯥꯅ꯫ ꯋꯥꯎ! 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 ꯐꯖꯈ꯭ꯔꯕ ꯏꯌꯥ ꯅꯨꯄꯥ, ꯃꯔꯝ ꯃꯣꯛꯈ꯭ꯔꯕ ꯏꯌꯥ ꯅꯨꯄꯥꯅꯤꯁꯦ꯫ ꯁꯟꯁꯦꯠꯁꯦ ꯌꯦꯡꯉꯨ꯫ ꯐꯖꯗ꯭ꯔꯣ? ꯑꯁꯤꯗꯒꯤꯗꯤ ꯚꯤꯗꯤꯑꯣ ꯊꯥꯒꯠꯂꯅꯤ꯫ ꯃꯊꯪ ꯃꯊꯪ ꯃꯤꯠꯌꯦꯡ ꯇꯥꯃꯤꯟꯅꯁꯦ, ꯅꯨꯡꯉꯥꯏꯇ꯭ꯔꯁꯨ꯫ ꯇꯣꯉꯥꯟꯕ ꯆꯦꯅꯦꯜ ꯑꯃ ꯂꯩ꯫ ꯁꯤ ꯅꯨꯡꯗꯥꯡꯋꯥꯏꯔꯝꯒꯤ ꯂꯧꯕꯨꯛꯇ ꯂꯩꯕꯒꯤ ꯚꯥꯏꯞꯁꯤꯁꯨ ꯅꯨꯡꯉꯥꯏꯅꯦ꯫ ꯑꯉꯥꯡꯈꯩ ꯁꯥꯏꯀꯜ ꯊꯧꯕ ꯄꯨꯊꯣꯔꯛꯑꯦ ꯂꯧꯕꯨꯛꯇ꯫ ꯍꯦ! ꯆꯥꯕ ꯂꯣꯡꯖꯅꯤ ꯑꯉꯥꯡꯗꯣ꯫ ꯃꯌꯥꯝ ꯚꯤꯗꯤꯑꯣꯁꯦ ꯅꯨꯡꯉꯥꯏꯇ꯭ꯔꯁꯨ ꯅꯨꯡꯉꯥꯏꯅ ꯌꯦꯡꯃꯤꯟꯅꯁꯤꯀꯣ꯫ ꯑꯕꯥꯏ꯫ ꯊꯧꯔꯣ, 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 ꯊꯧꯔꯣ꯫ ꯑꯕꯥꯏ, ꯅꯪ ꯅꯣꯏ ꯂꯣꯡꯅꯤ ꯉꯥꯏꯈꯣ, ꯂꯣꯡꯅꯤ ꯉꯥꯏꯈꯣ꯫ ꯗꯁꯟ, ꯗꯁꯟ, ꯗꯁꯟ꯫ ꯗꯁꯟ꯫ ꯁꯤꯗ ꯏꯌꯥ ꯅꯨꯄꯥ꯫ ꯂꯣꯡꯉꯣꯏ, ꯇꯞꯅ ꯊꯧꯑꯣ, ꯇꯞꯅ ꯊꯧꯑꯣ꯫ ꯁꯨꯝ ꯃꯦꯃꯣꯔꯤ ꯑꯣꯏꯅꯕꯅꯦ ꯑꯩꯅ ꯚꯤꯗꯤꯑꯣ ꯅꯝꯃꯤ꯫ ꯏꯕꯥꯏ ꯑꯃꯨꯛ, ꯏꯕꯥꯏ ꯇꯣꯡꯍꯜꯂꯣ, ꯏꯜꯂꯛꯑꯣ, ꯅꯦꯇꯣꯟ ꯏꯜꯍꯜꯂꯣ꯫ ꯆꯥꯎꯕ ꯏꯜꯂꯣ ꯅꯠꯇ꯭ꯔꯗꯤ ꯌꯥꯔꯣꯏꯌꯦ꯫ ꯑꯩ ꯏꯟꯒꯦ ꯅꯝꯃꯣꯁꯦ꯫ ꯑꯩ ꯏꯟꯒꯦ, ꯅꯪ ꯏꯜꯂꯣ, ꯅꯪ ꯏꯜꯂꯣ, ꯑꯩ ꯃꯥꯡꯗꯒꯤ꯫